ꯍꯥꯏ ꯃꯌꯥꯝ, welcome back again. ꯃꯌꯥꯝ ꯅꯨꯡꯉꯥꯏꯅꯔꯤꯕꯣ? ꯀꯃꯥꯏ ꯀꯃꯥꯏ ꯇꯧꯔꯤꯒꯦ? ꯃꯌꯥꯝ ꯅꯨꯡꯉꯥꯏꯅꯔꯤꯕꯣ? ꯀꯃꯥꯏ ꯀꯃꯥꯏ ꯇꯧꯔꯤꯒꯦ? ꯃꯌꯥꯝ ꯅꯨꯡꯉꯥꯏꯅꯔꯤꯕꯣ? ꯀꯃꯥꯏ ꯀꯃꯥꯏ ꯇꯧꯔꯤꯒꯦ? ꯉꯁꯤꯒꯤ ꯂꯥꯏꯚ ꯊꯥꯔꯤꯁꯦ ꯃꯌꯥꯝꯗ ꯀꯩꯅꯣꯝꯇ ꯂꯥꯎꯊꯣꯛꯀꯦꯅ ꯂꯥꯏꯚ ꯊꯥꯔꯛꯄꯅꯦ꯫ ꯉꯁꯤꯒꯤ ꯂꯥꯏꯚ ꯊꯥꯔꯤꯁꯦ ꯃꯌꯥꯝꯗ ꯀꯩꯅꯣꯝꯇ ꯂꯥꯎꯊꯣꯛꯀꯦꯅ ꯂꯥꯏꯚ ꯊꯥꯔꯛꯄꯅꯦ꯫ ꯉꯁꯤꯒꯤ ꯂꯥꯏꯚ ꯊꯥꯔꯤꯁꯦ ꯃꯌꯥꯝꯗ ꯀꯩꯅꯣꯝꯇ ꯂꯥꯎꯊꯣꯛꯀꯦꯅ ꯂꯥꯏꯚ ꯊꯥꯔꯛꯄꯅꯦ꯫ ꯂꯥꯛꯏꯕ ꯕꯥꯏ ꯕꯥꯏ ꯅ꯭ꯌꯨ ꯌꯔꯁꯦ, ꯁꯤꯗꯩꯗ ꯕꯥꯏ ꯕꯥꯏ ꯅ꯭ꯌꯨ ꯌꯔꯒꯤ ꯂꯛꯀꯤ ꯗ꯭ꯔꯣ ꯑꯃ ꯇꯧꯒꯦ ꯇꯧꯕꯅꯦ꯫ ꯕꯥꯏ ꯕꯥꯏ ꯅ꯭ꯌꯨ ꯌꯔꯁꯦ, ꯁꯤꯗꯩꯗ ꯕꯥꯏ ꯕꯥꯏ ꯅ꯭ꯌꯨ ꯌꯔꯒꯤ ꯂꯛꯀꯤ ꯗ꯭ꯔꯣ ꯑꯃ ꯇꯧꯒꯦ ꯇꯧꯕꯅꯦ꯫ ꯑꯗꯨꯗꯨꯒꯤ ꯔꯨꯜꯁ, ꯑꯗꯨꯒ ꯇꯧꯒꯗꯕ ꯂꯛꯀꯤ ꯗ꯭ꯔꯣꯁꯤꯗ ꯆꯪꯒꯗꯕ ꯃꯌꯥꯝꯗꯣ ꯍꯣꯔꯦꯟ ꯅꯨꯡꯗꯥꯡ ꯋꯥꯔꯤ ꯍꯥꯞꯄ ꯃꯇꯝꯗ ꯂꯣꯏ ꯂꯥꯎꯊꯣꯔꯛꯑꯒꯦ꯫ ꯂꯣꯌꯥ, ꯍꯥꯏ꯫ ꯂꯣꯌꯥ, ꯍꯥꯏ꯫ ꯃꯤꯁꯦ ꯌꯥꯝ ꯆꯪꯉꯛꯇꯦ, ꯆꯪꯉꯛꯑꯒꯗꯤ ꯑꯩꯈꯣꯏꯗꯤ ꯌꯥꯎꯕ ꯌꯥꯔꯣꯏꯗ꯭ꯔꯣ? ꯂꯣꯌꯥ ꯌꯥꯎꯕ ꯌꯥꯅꯤ꯫ ꯃꯌꯥꯝꯒꯤꯅꯦ ꯑꯩꯅ ꯁꯤꯟꯗꯣꯏ ꯂꯛꯀꯤ ꯗ꯭ꯔꯣꯁꯦ꯫ ꯂꯛꯀꯤ ꯗ꯭ꯔꯣ ꯃꯃꯥꯡꯗ ꯑꯅꯤꯔꯛ ꯇꯧꯈ꯭ꯔꯕꯅꯦ꯫ ꯕꯥꯏ ꯕꯥꯏ ꯅ꯭ꯌꯨ ꯌꯔꯁꯤꯗ ꯂꯛꯀꯤ ꯗ꯭ꯔꯣ ꯑꯃꯒ ꯇꯧꯒꯦꯅ ꯇꯧꯕꯅꯦ꯫ ꯑꯗꯨꯗꯨꯒꯤꯅꯦ ꯂꯛꯀꯤ ꯗ꯭ꯔꯣ ꯇꯧꯅꯦꯅ ꯃꯌꯥꯝꯗ ꯂꯥꯎꯊꯣꯔꯛꯏꯁꯦ꯫ ꯑꯗꯨꯒꯤ ꯔꯨꯜꯁꯇꯣ ꯍꯟꯗꯛꯇꯤ ꯃꯃꯥꯡꯗꯒꯤ ꯈꯔ ꯇꯞ ꯑꯣꯏꯔꯦ꯫ ꯔꯨꯜꯁ ꯑꯍꯨꯝ ꯊꯝꯃꯦ꯫ ꯑꯍꯥꯟꯕꯒꯤ ꯔꯨꯜꯁꯁꯦ ꯁꯤꯒꯤ ꯌꯨꯇꯨꯕ ꯆꯦꯅꯦꯜꯁꯤꯒꯤ, ꯃꯅꯤꯄꯨꯔꯤ ꯋꯥꯔꯤ ꯍꯥꯏꯔꯤꯕ ꯌꯨꯇꯨꯕ ꯆꯦꯅꯦꯜꯁꯤꯒꯤ ꯄꯦꯖ ꯑꯃ ꯐꯦꯁꯕꯨꯛꯇ ꯂꯩ, ꯃꯅꯤꯄꯨꯔꯤ ꯋꯥꯔꯤ ꯌꯨꯇꯨꯕ ꯄꯦꯖ ꯑꯅ ꯂꯩꯕꯅꯤ꯫ ꯑꯗꯨꯒꯤ ꯄꯦꯖꯁꯦ ꯑꯃ ꯑꯍꯥꯟꯕꯗ ꯐꯣꯂꯣ ꯇꯧꯕꯤꯔꯅꯤ꯫ ꯑꯗꯨꯒ ꯑꯅꯤꯁꯨꯕꯗ ꯏꯁꯥꯒꯤ ꯃꯤꯡ, ꯂꯩꯐꯝ ꯋꯥꯔꯤꯗ ꯀꯃꯦꯟ ꯇꯧꯕꯗ ꯍꯥꯞꯄꯤꯔꯛꯑꯅꯤ꯫ ꯑꯗꯨꯒ ꯑꯍꯨꯝꯁꯨꯕ, ꯂꯥꯁ ꯑꯣꯏꯅ ꯑꯍꯨꯝꯁꯨꯕꯗ ꯇꯧꯒꯗꯣꯏꯕꯁꯦ, ꯊꯥꯒꯠꯂꯤꯕ ꯋꯥꯔꯤꯁꯦ ꯁꯤꯁꯦ ꯐꯦꯁꯕꯨꯛ ꯅꯠꯇ꯭ꯔꯒ ꯋꯥꯆꯞꯇ ꯁꯤꯌꯥꯔ ꯇꯧꯕꯤꯒꯗꯕꯅꯤ꯫ ꯍꯥꯏꯔꯤꯕ ꯔꯨꯜꯁ ꯑꯍꯨꯝꯁꯦ ꯇꯧꯔꯒ ꯍꯟꯗꯛꯀꯤ ꯕꯥꯏ ꯕꯥꯏ ꯅ꯭ꯌꯨ ꯌꯔꯒꯤ ꯏꯁꯄꯤꯁꯦꯜ ꯂꯛꯀꯤ ꯗ꯭ꯔꯣꯁꯦ ꯁꯨꯡꯁꯣꯏ ꯁꯣꯏꯗꯅ ꯃꯌꯥꯝ ꯌꯥꯎꯕꯤꯌꯨ, ꯃꯌꯥꯝ ꯁꯞꯄꯣꯔꯠ ꯇꯧꯕꯤꯌꯨ꯫ ꯃꯌꯥꯝꯒꯤ ꯈꯜꯂꯒ ꯕꯥꯏ ꯕꯥꯏ ꯅ꯭ꯌꯨ ꯌꯔꯒꯤ ꯏꯁꯄꯤꯁꯦꯜ ꯑꯣꯏꯅ ꯂꯛꯀꯤ ꯗ꯭ꯔꯣꯁꯦ ꯇꯧꯖꯒꯦ ꯇꯧꯕꯅꯦ꯫ ꯁꯤꯗ ꯃꯌꯥꯝꯒꯤ ꯁꯞꯄꯣꯔꯠ ꯆꯪꯉꯦ꯫ ꯃꯌꯥꯝꯅ ꯁꯞꯄꯣꯔꯠ ꯇꯧꯗ꯭ꯔꯒꯗꯤ ꯍꯥꯏꯔꯤꯕ ꯂꯛꯀꯤ ꯗ꯭ꯔꯣꯁꯦ ꯁꯤꯟꯕ ꯉꯝꯃꯣꯏꯗꯣꯏꯅꯦ꯫ KH Renuka, ꯂꯛꯀꯤ ꯗ꯭ꯔꯣ ꯑꯃ ꯂꯩꯔꯦ, ꯂꯛꯀꯤ ꯗ꯭ꯔꯣ ꯑꯃ ꯇꯧꯒꯦ ꯇꯧꯅꯤ ꯕꯥꯏ ꯕꯥꯏ ꯅ꯭ꯌꯨ ꯌꯔꯒꯤ, ꯑꯗꯨꯒꯤꯅꯦ ꯑꯩꯅ ꯂꯥꯎꯊꯣꯛꯏꯁꯦ꯫ ꯕꯥꯏ ꯕꯥꯏ ꯅꯠꯇ꯭ꯔꯒꯅ ꯅ꯭ꯌꯨ ꯌꯔ ꯅꯨꯃꯤꯠꯇ ꯂꯛꯀꯤ ꯗ꯭ꯔꯣꯁꯦ ꯑꯣꯠꯀꯅꯤ꯫ ꯀꯩꯒꯨꯝꯕ ꯕꯥꯏ ꯕꯥꯏꯗ ꯑꯣꯠꯄ ꯉꯝꯃꯒꯅ ꯕꯥꯏ ꯕꯥꯏꯗ ꯑꯣꯠꯂꯦ, ꯀꯩꯒꯨꯝꯕ ꯕꯥꯏ ꯕꯥꯏꯁꯤꯗ ꯑꯣꯠꯄ ꯉꯝꯍꯧꯗ꯭ꯔꯒꯅ ꯅꯣꯡꯉꯥꯜꯂꯒ ꯍꯥꯏꯇꯥꯔꯦ, ꯅ꯭ꯌꯨ ꯌꯔ ꯅꯨꯃꯤꯠꯁꯤꯗ ꯍꯥꯏꯔꯤꯕ ꯂꯛꯀꯤ ꯗ꯭ꯔꯣꯁꯦ ꯑꯣꯠꯀꯅꯤ꯫ ꯃꯃꯥꯡꯗ ꯇꯧꯕꯒꯤ ꯑꯗꯨꯃꯥꯏꯅ ꯐꯖꯅ ꯇꯧꯒꯅꯤ꯫ ꯑꯗꯨꯅ ꯁꯤꯒꯤ ꯄꯥꯎꯁꯦ ꯃꯌꯥꯝ ꯈꯪꯅꯕ ꯂꯥꯏꯞꯁꯦ ꯁꯤꯌꯔ ꯇꯧꯕꯤꯔꯁꯨ ꯌꯥꯔꯦ, ꯑꯗꯨꯒ ꯁꯣꯝ ꯁꯣꯝꯒꯤ ꯐ꯭ꯔꯦꯟꯁꯤꯡꯗ ꯍꯥꯟꯅ ꯋꯥꯔꯤ ꯇꯥꯕꯤꯕ ꯃꯌꯥꯝ, ꯂꯥꯎꯊꯣꯛꯏꯕꯁꯦ ꯃꯌꯥꯝ ꯈꯪꯖꯤꯟꯕꯤꯔꯣ꯫ ꯑꯗꯣ ꯍꯣꯔꯦꯟ ꯅꯨꯡꯗꯥꯡ ꯋꯥꯔꯤ ꯍꯥꯄꯛꯀꯅꯤ꯫ ꯍꯥꯏꯔꯤꯕ ꯋꯥꯔꯤꯁꯤꯗ ꯃꯌꯥꯝ ꯑꯗꯨꯝ ꯈꯪꯕꯤꯔꯣ꯫ ꯂꯛꯀꯤ ꯗ꯭ꯔꯣꯒꯤ ꯔꯨꯜꯁ ꯀꯩꯀꯩꯁꯦ ꯐꯖꯅ ꯂꯥꯎꯊꯣꯔꯛꯑꯅꯤ꯫ ꯑꯩ ꯍꯧꯖꯤꯛꯁꯨ ꯍꯥꯏꯖꯈ꯭ꯔꯦ꯫ ꯑꯗꯨꯒ ꯃꯃꯥꯡꯗ ꯂꯩꯄꯨꯟꯒꯤ ꯑꯍꯤꯡ ꯑꯅ ꯋꯥꯔꯤ ꯑꯃ ꯍꯥꯞꯈꯤꯕꯅꯦ, ꯑꯗꯨꯗꯨꯒꯤ ꯃꯌꯥꯝꯅ ꯁꯤꯖꯟ 2 ꯀꯔꯝ ꯀꯥꯟꯗ ꯍꯥꯄꯛꯇꯣꯏꯅꯣꯅ ꯌꯥꯝ ꯍꯪꯈꯤꯕꯗꯣ, ꯁꯤꯖꯟ 2ꯗꯣ ꯉꯔꯥꯡꯗꯒꯤ ꯍꯥꯞꯄ ꯍꯧꯖꯔꯦ꯫ ꯂꯩꯄꯨꯟꯒꯤ ꯑꯍꯤꯡ ꯍꯥꯏꯔꯤꯕ ꯍꯣꯔꯔ ꯁ꯭ꯇꯣꯔꯤꯗꯨꯒꯤ ꯁꯤꯖꯟ 2ꯗꯣ ꯉꯔꯥꯡꯗꯒꯤ ꯍꯥꯞꯄ ꯍꯧꯔꯦ꯫ ꯑꯗꯨꯒ ꯁꯤꯖꯟ 2ꯁꯤꯗꯤ ꯔꯣꯃꯥꯟꯇꯤꯛ ꯍꯣꯔꯔ ꯑꯣꯏꯅ ꯇꯧꯔꯦ꯫ ꯍꯣꯔꯔ ꯉꯥꯛꯁꯨ ꯅꯠꯇꯕ, ꯔꯣꯃꯥꯟꯁꯁꯨ ꯈꯔ ꯈꯔ ꯌꯥꯎꯕ, ꯄꯨꯟꯅ ꯃꯤꯛꯁ ꯇꯧꯔ ꯆꯠꯄ ꯋꯥꯔꯤ ꯑꯣꯏꯅ ꯇꯧꯏ꯫ ꯉꯔꯥꯡꯗꯒꯤ ꯂꯩꯄꯨꯟꯒꯤ ꯑꯍꯤꯡꯒꯤ ꯋꯥꯔꯤꯁꯦ ꯁꯤꯖꯟ 2 ꯍꯥꯞꯄ ꯍꯧꯖꯔꯦ꯫ ꯍꯥꯟꯅ ꯋꯥꯔꯤ ꯇꯥꯕꯤꯔꯝꯕꯁꯤꯡ ꯆꯪꯁꯤꯜꯂꯒ ꯋꯥꯔꯤꯁꯦ ꯇꯥꯕꯤꯔꯣꯅ ꯃꯌꯥꯝꯗ ꯄꯥꯎꯁꯦ ꯄꯤꯖꯔꯤ꯫ ꯑꯗꯣ ꯂꯥꯏꯚꯁꯦ ꯈꯨꯗꯛꯇ ꯊꯥꯕꯅꯤ, ꯃꯤꯁꯨ ꯌꯥꯝꯗ꯭ꯔꯦ꯫ ꯂꯥꯏꯚꯁꯦ ꯃꯇꯥꯡ ꯑꯁꯤꯗ ꯂꯣꯏꯁꯤꯜꯂꯒꯦ꯫ ꯑꯗꯣ ꯃꯌꯥꯝ ꯂꯛꯀꯤ ꯗ꯭ꯔꯣꯁꯦ ꯌꯥꯎꯅꯕ ꯍꯥꯏꯔꯤꯕ ꯃꯃꯥꯡꯗ ꯄꯟꯈꯤꯕ ꯔꯨꯜꯁ ꯑꯍꯨꯝꯗꯣ ꯐꯣꯂꯣ ꯇꯧꯕꯤꯕ ꯇꯥꯔꯦ꯫ ꯑꯗꯨꯒ ꯂꯛꯀꯤ ꯗ꯭ꯔꯣꯁꯦ ꯁꯨꯡꯁꯣꯏ ꯁꯣꯏꯗꯅ ꯌꯥꯎꯕꯤꯌꯨ꯫ ꯁꯤ ꯍꯥꯏꯔꯒ ꯃꯌꯥꯝꯗꯒꯤ ꯉꯁꯤꯒꯤꯗꯃꯛꯇꯗꯤ ꯂꯥꯏꯚꯁꯦ ꯂꯣꯏꯁꯤꯟꯖꯔꯒꯦ꯫ ꯕꯥꯏ ꯕꯥꯏ ꯃꯌꯥꯝ꯫